ꯃꯥꯏ ꯃꯅꯤꯄꯨꯔꯒꯤ ꯑꯩꯁꯦ ꯁ꯭ꯄꯣꯛꯄꯔꯁꯟꯅꯦ꯫ ꯑꯩꯒꯤ ꯃꯤꯡ ꯃꯉꯥꯡꯂꯩꯃ ꯁꯂꯥꯏꯉꯥꯟꯄꯤ꯫ ꯑꯩꯈꯣꯏꯒꯤ ꯍꯦꯗ ꯑꯣꯐꯤꯁꯅ ꯁꯤꯡꯖꯨꯕꯨꯡꯗꯅꯦ꯫ ꯉꯔꯥꯡ ꯅꯍꯥꯟꯇ ꯑꯩꯈꯣꯏꯒꯤ ꯃꯤꯖꯣꯔꯥꯝꯒꯤ CM ꯖꯣꯔꯥꯝꯊꯥꯡꯒꯥꯅ ꯑꯩꯈꯣꯏꯒꯤ ꯄꯥꯕꯨꯡ, ꯄꯤꯄꯜ CM ꯍꯥꯏꯔꯒ ꯈꯪꯅꯔꯤꯕ, ꯑꯩꯈꯣꯏꯒꯤ ꯃꯤꯌꯥꯝꯒꯤ ꯁꯦꯟꯇꯤꯃꯦꯟꯕꯨ ꯈꯪꯕꯤꯔꯤꯕ ꯄꯥꯕꯨꯡꯕꯨ ꯃꯍꯥꯛꯅ ꯌꯥꯝꯅ ꯎꯁꯤꯠ ꯊꯑꯣꯏꯗꯅ, ꯀꯩꯁꯨ ꯂꯩꯇꯅ ꯑꯩꯈꯣꯏꯒꯤ ꯁ꯭ꯇꯦꯠꯇ, ꯑꯩꯈꯣꯏꯒꯤ ꯁ꯭ꯇꯦꯠꯀꯤ ꯏꯟꯇꯔꯅꯦꯜ ꯑꯦꯐꯦꯌꯔꯁꯇ ꯃꯥꯅ ꯈꯨꯠ ꯊꯤꯡꯖꯤꯜꯂꯛꯄꯁꯦ ꯑꯩꯈꯣꯏ ꯌꯥꯝꯅ ꯍꯥꯏꯂꯤ ꯑꯣꯏꯅ ꯀꯟꯗꯦꯝ ꯇꯧꯖꯔꯤ꯫ ꯃꯥꯅ ꯃꯥꯒꯤ ꯁ꯭ꯇꯦꯠ ꯂꯩꯒꯗꯕꯅꯤ꯫ ꯑꯩꯈꯣꯏꯒꯤ ꯁꯚꯦꯟ ꯁꯤꯁꯇꯔ ꯍꯥꯏꯗꯅ ꯂꯩꯔꯤꯕ ꯁ꯭ꯇꯦꯠ ꯑꯁꯤꯕꯨ ꯃꯍꯥꯛꯅ ꯊꯨꯒꯥꯏꯅꯕ ꯁꯤꯜꯂꯤꯕ, ꯗꯤꯁꯏꯟꯇꯤꯒ꯭ꯔꯦꯠ ꯇꯧꯅꯕ ꯍꯣꯠꯅꯔꯤꯕ, ꯑꯩꯈꯣꯏꯒꯤ ꯃꯅꯤꯄꯨꯔꯒꯤ ꯏꯟꯇꯤꯒ꯭ꯔꯤꯇꯤꯗ ꯁꯤꯡꯅꯔꯛꯏꯕꯁꯤ ꯇꯁꯦꯡꯅ ꯑꯩꯈꯣꯏ ꯌꯥꯅꯤꯡꯗꯦ꯫ ꯄꯤꯄꯜ CM, ꯑꯩꯈꯣꯏꯒꯤ ꯃꯅꯤꯄꯨꯔꯒꯤ ꯄꯤꯄꯜ CM ꯄꯥꯕꯨꯡ ꯏꯀꯥꯏ ꯈꯨꯝꯅꯕꯗ ꯃꯇꯤꯛ ꯆꯥꯔꯕ ꯄꯥꯕꯨꯡ ꯕꯤꯔꯦꯟꯗꯤ ꯃꯤꯌꯥꯝꯒꯤꯗꯃꯛꯇ ꯊꯣꯛꯄꯤꯔꯛꯄ, ꯃꯤꯌꯥꯝꯒꯤꯗꯃꯛꯇ ꯃꯥꯁꯦ ꯄ꯭ꯔꯣꯇꯦꯛꯇꯔꯅꯤ, ꯃꯤꯌꯥꯝꯒꯤꯗꯃꯛꯇ ꯃꯥꯁꯦ ꯑꯩꯈꯣꯏꯒꯤ ꯁꯦꯚꯤꯌꯔꯅꯤ꯫ ꯃꯔꯝꯗꯤ ꯃꯍꯥꯛꯁꯦ ꯄꯣꯄꯤ ꯄ꯭ꯂꯥꯟꯇꯦꯁꯟꯒꯤ ꯄꯨꯔꯥ ꯑꯦꯒꯦꯟꯁꯅꯤ꯫ ꯃꯍꯥꯛꯅ ꯔꯤꯖꯔꯚ ꯐꯣꯔꯦꯁ ꯄ꯭ꯔꯣꯇꯦꯛ ꯇꯧꯅꯕ ꯍꯣꯠꯅꯔꯛꯄ ꯑꯃꯗꯤ ꯏꯂꯤꯒꯦꯜ ꯏꯃꯤꯒ꯭ꯔꯦꯟꯠꯁ, ꯕꯔꯃꯤꯁ ꯀꯨꯀꯤ ꯃꯌꯥꯝꯕꯨ ꯇꯛꯊꯣꯛꯅꯔꯛꯄ ꯍꯣꯠꯅꯔꯛꯄꯗ ꯖꯣꯔꯥꯝꯊꯥꯡꯒꯥꯅ ꯕꯣꯔꯗꯔ ꯐꯦꯟꯁꯤꯡ, ꯑꯩꯈꯣꯏꯗꯤ ꯕꯣꯔꯗꯔ ꯐꯦꯟꯁꯤꯡ ꯇꯧꯅꯤꯡꯉꯤꯕꯅꯤ, ꯑꯗꯨꯕꯨ ꯃꯍꯥꯛꯀꯤ ꯚ꯭ꯌꯨ ꯄꯣꯏꯟꯠꯇ ꯕꯣꯔꯗꯔ ꯐꯦꯟꯁꯤꯡ ꯌꯥꯗꯕ ꯍꯥꯏꯕꯗꯤ ꯃꯥ ꯐꯖꯅ ꯀꯨꯀꯤ ꯃꯤꯂꯤꯇꯦꯟꯠꯁꯤꯡꯁꯤ, ꯕꯔꯃꯤꯁ ꯏꯃꯤꯒ꯭ꯔꯦꯟꯠ ꯃꯌꯥꯝ ꯑꯁꯤ ꯃꯍꯥꯛꯅ ꯁꯄꯣꯔꯠ ꯇꯧꯏ ꯍꯥꯏꯅ ꯇꯥꯛꯏ꯫ ꯃꯁꯤꯅ ꯇꯥꯛꯄꯗꯤ ꯅꯥꯔꯀꯣ ꯇꯦꯔꯣꯔꯤꯖꯝꯁꯦ ꯃꯥ ꯐꯨꯜꯅ ꯁꯄꯣꯔꯠ ꯇꯧꯏ꯫ ꯑꯩꯈꯣꯏꯒꯤ ꯁ꯭ꯇꯦꯠ ꯄꯥꯕꯨꯡ ꯕꯤꯔꯦꯟꯗꯤ ꯅꯥꯔꯀꯣ ꯇꯦꯔꯣꯔꯤꯖꯝꯁꯤꯒꯤ ꯑꯦꯒꯦꯟꯁꯅꯦ, ꯐꯨꯜꯂꯤ ꯑꯦꯒꯦꯟꯁꯅꯦꯕ꯫ ꯍꯧꯖꯤꯛ ꯍꯧꯖꯤꯛꯁꯤ ꯆꯤꯡꯗ ꯆꯠꯂꯒ ꯌꯦꯡꯕꯤꯕ ꯌꯥꯒꯅꯤ꯫ ꯍꯧꯖꯤꯛ ꯍꯧꯖꯤꯛꯁꯤ ꯄꯣꯄꯤ ꯊꯥꯗꯅ ꯃꯌꯥꯝ ꯑꯃ ꯂꯩꯔꯤꯕꯅꯤ꯫ ꯃꯁꯤ ꯃꯌꯥꯝ ꯌꯦꯡꯉꯒ ꯄꯣꯄꯤꯁꯤꯡ, ꯑꯩꯈꯣꯏꯒꯤ ꯂꯩꯔꯤꯕ ꯑꯩꯈꯣꯏꯒꯤ ꯗꯦꯁꯇ꯭ꯔꯛꯁꯟ, ꯑꯩꯈꯣꯏꯒꯤ ꯃꯥꯂꯦꯝꯒꯤ ꯃꯥꯎꯟꯇꯦꯟꯁ ꯂꯩꯔꯤꯕ, ꯑꯩꯈꯣꯏꯒꯤ ꯍꯤꯜꯁ ꯂꯩꯔꯤꯕ ꯃꯌꯥꯝꯁꯤ ꯗꯦꯁꯇ꯭ꯔꯛꯁꯟ ꯇꯧꯔꯒ ꯄꯣꯄꯤ ꯊꯥꯔꯒ ꯑꯩꯈꯣꯏꯕꯨ ꯗ꯭ꯔꯥꯎꯠ ꯊꯣꯛꯍꯜꯂꯤꯕ, ꯏꯀꯪ ꯊꯣꯛꯍꯜꯂꯤꯕ ꯃꯌꯥꯝ ꯑꯃ ꯁꯤꯕꯨ ꯄꯥꯕꯨꯡꯅ ꯀꯟꯕꯤꯅꯤꯡꯕꯒꯤ ꯄꯣꯄꯤ ꯄ꯭ꯂꯥꯟꯇꯦꯁꯟꯁꯤ ꯃꯥꯅ ꯌꯥꯗꯕꯅꯤ꯫ ꯑꯗꯨꯒ ꯅꯥꯔꯀꯣ ꯇꯦꯔꯣꯔꯤꯖꯝꯒꯤ ꯁꯥꯊꯤꯔꯕ ꯀꯣꯟꯁꯤꯀ꯭ꯋꯦꯟꯁꯦꯁ ꯃꯌꯥꯝꯁꯦ ꯀꯟꯕꯤꯅꯕꯒꯤꯗꯃꯛꯇ ꯑꯁꯨꯛ ꯐꯈ꯭ꯔꯕ ꯑꯩꯈꯣꯏꯒꯤ ꯄꯥꯕꯨꯡ ꯕꯤꯔꯦꯟꯁꯤꯕꯨ ꯃꯥꯅ ꯃꯤ ꯊꯑꯣꯏ ꯎꯁꯤꯠꯇꯅ ꯌꯥꯝꯅ ꯊꯤꯅ ꯉꯥꯡꯕꯁꯦ ꯑꯩꯈꯣꯏ ꯌꯥꯝꯅ ꯇꯁꯦꯡꯅ ꯌꯥꯅꯤꯡꯗꯦ꯫ ꯑꯗꯨꯒ ꯃꯍꯥꯛ ꯔꯦꯐ꯭ꯌꯨꯖꯤ ꯃꯌꯥꯝ ꯂꯥꯛꯏꯗꯨꯕꯨ ꯃꯥꯗꯤ ꯆꯪꯖꯕꯐꯝ ꯄꯤꯒꯅꯤ ꯍꯥꯏꯔꯤ꯫ ꯑꯗꯨꯅ ꯇꯥꯛꯄꯗꯤ ꯃꯍꯥꯛ ꯚꯣꯠ ꯕꯦꯡꯛ ꯁꯥꯒꯠꯂꯤꯕ꯭ꯔꯥ ꯍꯥꯏꯕꯗꯨ ꯑꯩꯈꯣꯏꯅ ꯆꯤꯡꯅꯕ ꯑꯃ ꯄꯣꯛꯂꯛꯏ꯫ ꯑꯗꯨꯅ ꯃꯍꯥꯛꯅ ꯑꯩꯈꯣꯏꯒꯤ ꯄꯥꯕꯨꯡꯗ ꯌꯥꯝꯅ ꯊꯤꯅ ꯉꯥꯡꯉꯛꯄ ꯑꯁꯤ ꯑꯩꯈꯣꯏ ꯇꯁꯦꯡꯅ ꯅꯨꯡꯉꯥꯏꯇꯦ꯫ ꯑꯩꯈꯣꯏꯒꯤ ꯁ꯭ꯇꯦꯠꯀꯤ ꯏꯟꯇꯔꯅꯦꯜ ꯑꯦꯐꯦꯌꯔꯁꯇ ꯈꯨꯠ ꯊꯤꯡꯖꯤꯟꯕꯤꯔꯛꯀꯅꯨ꯫ ꯑꯩꯈꯣꯏꯒꯤ ꯁ꯭ꯇꯦꯠꯇꯤ ꯑꯩꯈꯣꯏ ꯄꯥꯕꯨꯡ ꯄꯥꯕꯨꯡꯅ ꯉꯥꯛꯆꯒꯅꯤ꯫ ꯑꯩꯈꯣꯏ ꯄꯥꯕꯨꯡꯁꯤ ꯑꯩꯈꯣꯏꯒꯤꯗꯤ ꯒꯣꯗ ꯐꯥꯗꯔꯅꯤ, ꯑꯩꯈꯣꯏ ꯂꯩꯕꯥꯛꯀꯤꯗꯃꯛꯇ ꯀꯟꯕꯤꯅꯕ ꯑꯩꯈꯣꯏꯒꯤ ꯒꯣꯗ ꯐꯥꯗꯔꯅꯤ ꯈꯟꯖꯔꯤꯕꯅꯤ꯫ ꯃꯁꯤꯗ ꯃꯍꯥꯛꯅ ꯁ꯭ꯂꯦꯡ ꯂꯦꯡꯒ꯭ꯋꯦꯖ ꯁꯤꯖꯤꯟꯅꯗꯅ, ꯀꯥꯝꯄ꯭ꯔꯦꯛ ꯉꯥꯡꯗꯅ ꯉꯥꯡꯕꯁꯤ ꯇꯁꯦꯡꯅ ꯅꯨꯡꯉꯥꯏꯖꯗꯦ꯫ ꯑꯗꯨꯅ ꯑꯩꯈꯣꯏꯅ ꯄꯥꯝꯖꯔꯤꯕꯁꯤ ꯑꯩꯈꯣꯏ NRC ꯆꯠꯅꯍꯟꯕ ꯄꯥꯝꯃꯤ꯫ ꯑꯩꯈꯣꯏꯒꯤ ꯃꯅꯤꯄꯨꯔꯒꯤ ꯏꯟꯇꯤꯒ꯭ꯔꯤꯇꯤꯗ ꯁꯤꯡꯅꯕꯤꯔꯛꯀꯅꯨ꯫ ꯑꯩꯈꯣꯏ ꯑꯁꯨꯛ ꯌꯥꯝꯅ ꯑꯩꯈꯣꯏ ꯀꯝꯃ꯭ꯌꯨꯅꯤꯇꯤ ꯁꯦꯛꯁꯟ, ꯀꯝꯃ꯭ꯌꯨꯅꯤꯇꯤꯁ ꯃꯌꯥꯝ ꯑꯃ ꯅꯨꯡꯁꯤ ꯆꯥꯟꯅꯅ ꯂꯩꯔꯤꯕꯁꯤꯡ ꯑꯁꯤ ꯀꯣꯑꯦꯛꯖꯤꯁ ꯇꯧꯅꯕ ꯄꯥꯝꯖꯩ꯫ ꯃꯁꯤꯗ ꯃꯥꯅ ꯈꯨꯠ ꯊꯥꯗꯅꯕ, ꯍꯥꯏꯕꯗꯤ ꯑꯩꯈꯣꯏꯗ ꯗꯤꯁꯍꯥꯔꯃꯅꯤ ꯑꯣꯏꯅꯕ ꯖꯣꯔꯥꯝꯊꯥꯡꯒꯥꯅ ꯍꯥꯏꯔꯤꯕ ꯄꯣꯠꯇꯨ ꯑꯩꯈꯣꯏ ꯇꯁꯦꯡꯅ ꯌꯥꯖꯅꯤꯡꯗꯦ꯫ ꯑꯗꯨꯅ ꯑꯩꯈꯣꯏꯗꯤ NRC ꯆꯠꯅꯕ ꯄꯥꯝꯃꯤ, ꯑꯗꯒꯤ ꯔꯦꯐ꯭ꯌꯨꯖꯤ ꯇꯛꯊꯣꯛꯄ ꯄꯥꯝꯃꯤ꯫ ꯑꯗꯨꯒꯤ ꯃꯊꯛꯇ ꯑꯩꯈꯣꯏ ꯏꯂꯤꯒꯦꯜ ꯏꯃꯤꯒ꯭ꯔꯦꯟꯠꯁ ꯃꯌꯥꯝꯁꯦ ꯑꯊꯨꯕ ꯃꯇꯝꯗ ꯇꯛꯊꯣꯛꯄ ꯄꯥꯝꯃꯤ꯫ ꯑꯩꯈꯣꯏ ꯁꯥꯟꯇꯤ ꯄꯥꯝꯃꯤ꯫ ꯑꯩꯈꯣꯏꯗꯤ ꯁꯥꯟꯇꯤ ꯄꯥꯝꯕ ꯃꯤꯌꯥꯝꯅꯤ꯫ ꯑꯩꯈꯣꯏꯒꯤ ꯃꯅꯤꯄꯨꯔꯒꯤ ꯃꯤꯌꯥꯝꯗꯤ ꯁꯥꯟꯇꯤ ꯄꯥꯝꯃꯤ꯫ ꯑꯗꯨꯒ ꯑꯩꯈꯣꯏꯒꯤ ꯂꯥꯟꯗ ꯅꯪꯉꯤꯕ ꯏꯃꯥ ꯏꯕꯦꯟ ꯃꯌꯥꯝ ꯑꯃ ꯑꯩꯈꯣꯏꯒꯤ ꯆꯨꯔꯆꯥꯟꯄꯨꯔꯗꯩ ꯆꯦꯜꯂꯛꯄ, ꯑꯗꯒꯤ ꯀꯩꯅꯣꯗꯩ, ꯀꯥꯡꯄꯣꯛꯄꯤꯗꯩ ꯆꯦꯜꯂꯛꯂꯤꯕ ꯃꯣꯏꯒꯤ ꯑꯋꯥꯕ ꯃꯌꯥꯝ ꯑꯁꯤ ꯑꯩꯈꯣꯏ ꯃꯈꯣꯏ ꯃꯃꯤꯠ ꯇꯥꯔꯒ ꯉꯥꯡꯕ ꯃꯌꯥꯝꯗꯣ ꯑꯩꯈꯣꯏ ꯇꯁꯦꯡꯅ ꯎꯕ ꯅꯨꯡꯉꯥꯏꯇꯦ꯫ ꯃꯁꯤ ꯃꯌꯥꯝꯁꯤ ꯌꯦꯡꯕꯤꯔꯒ ꯏꯟꯗꯤꯌꯥ ꯒꯚꯔꯟꯃꯦꯟꯠꯅ ꯑꯊꯨꯕ ꯃꯇꯝꯗ NRC ꯆꯠꯍꯟꯕꯤꯌꯨ, ꯄꯣꯄꯤ ꯄ꯭ꯂꯥꯟꯇꯦꯁꯟ ꯊꯥꯔꯤꯁꯤ ꯊꯤꯡꯖꯤꯟꯕꯤꯌꯨ, ꯅꯥꯔꯀꯣ ꯇꯦꯔꯣꯔꯤꯖꯝꯗꯒꯤ ꯑꯩꯈꯣꯏ ꯁꯦꯐ ꯇꯧꯅꯕ ꯍꯣꯠꯅꯕꯤꯌꯨ, ꯑꯩꯈꯣꯏꯕꯨ ꯀꯟꯕꯤꯌꯨꯅ ꯃꯤꯗꯤꯌꯥꯒꯤ ꯊꯣꯡꯗ ꯍꯥꯏꯖꯔꯤ꯫ ꯃꯤꯖꯣꯔꯥꯝꯒꯤ CM ꯖꯣꯔꯥꯝꯊꯥꯡꯒꯥꯅ ꯑꯩꯈꯣꯏꯒꯤ ꯂꯥꯏꯒꯨꯝꯂꯕ ꯄꯥꯕꯨꯡ ꯕꯤꯔꯦꯟꯗ ꯃꯍꯥꯛꯅ ꯌꯥꯝꯅ ꯊꯤꯅ ꯄꯤꯔꯝꯗ꯭ꯔꯒꯗꯤ ꯑꯩꯈꯣꯏ ꯀꯔꯤꯁꯨ ꯈꯪꯉꯝꯃꯣꯏ꯫ ꯑꯩꯈꯣꯏꯅ ꯄꯥꯕꯨꯡꯅ ꯑꯩꯈꯣꯏꯒꯤ ꯄꯣꯄꯤ ꯄ꯭ꯂꯥꯟꯇꯦꯁꯟ ꯊꯥꯕ ꯈꯪꯂꯛꯄ, ꯏꯂꯤꯒꯦꯜ ꯃꯥꯏꯒ꯭ꯔꯦꯟꯠꯁ, ꯀꯨꯀꯤ ꯃꯥꯏꯒ꯭ꯔꯦꯟꯠꯁ ꯃꯌꯥꯝ ꯑꯃ ꯕꯁꯤꯡꯁꯦ ꯁꯪꯇ꯭ꯔꯤꯛ ꯁꯪꯇ꯭ꯔꯤꯛ ꯁꯪꯉꯝꯕꯅꯤ꯫ ꯑꯗꯨꯕꯨ ꯍꯧꯖꯤꯛꯇꯤ ꯆꯤꯡꯃꯥꯏꯁꯤꯡ ꯑꯁꯤ ꯎꯄꯥꯝꯕꯤ ꯑꯝꯇ ꯍꯧꯕ ꯎꯗ꯭ꯔꯦ꯫ ꯂꯣꯏꯅꯃꯛ ꯃꯐꯝ ꯃꯐꯝ ꯈꯨꯗꯤꯡꯃꯛꯇ ꯆꯤꯡ ꯑꯌꯥꯝꯕ ꯂꯣꯏꯅꯃꯛ ꯀꯣꯛꯊꯣꯛ, ꯃꯅꯤꯄꯨꯔꯒꯤ ꯃꯤꯌꯥꯝꯗ ꯑꯣꯟꯁꯤꯜꯂꯒ ꯅꯣꯡꯃꯩ ꯀꯥꯞꯄ ꯈꯣꯠꯄ ꯇꯧꯔꯤꯕꯁꯦ ꯑꯩꯈꯣꯏ ꯇꯁꯦꯡꯅ ꯌꯥꯅꯤꯡꯗꯦ꯫ ꯃꯁꯤ ꯃꯌꯥꯝꯁꯦ ꯑꯩꯈꯣꯏ ꯌꯦꯡꯗꯨꯅ ꯈꯥꯡꯕ ꯂꯥꯟꯕꯒꯤ ꯄꯥꯡꯈꯩ ꯑꯗꯨ ꯍꯦꯜꯂꯛꯂꯕꯅꯤ꯫ ꯀ꯭ꯔꯦꯗꯜ ꯑꯣꯐ ꯃꯦꯟ, ꯃꯤꯑꯣꯏꯕꯒꯤ ꯍꯧꯔꯛꯐꯝ ꯑꯣꯏꯔꯤꯕ ꯀꯧꯕ꯭ꯔꯨ, ꯑꯩꯈꯣꯏꯒꯤ ꯃꯤꯇꯩꯒꯤ ꯄꯨꯌꯥꯗ ꯀꯧꯕ꯭ꯔꯨ ꯁꯤꯡꯉꯣꯏꯔꯣꯜ ꯍꯥꯏꯗꯅ ꯂꯥꯏꯔꯤꯛ ꯂꯩꯔꯤ꯫ ꯑꯩꯈꯣꯏ ꯃꯤꯇꯩꯁꯦ ꯍꯥꯟꯅ ꯇꯝꯄꯥꯛꯇ ꯇꯥꯔꯝꯕ ꯅꯠꯇꯦ꯫ ꯀꯪꯂꯥꯗ ꯍꯧꯖꯤꯛ ꯏꯁꯤꯡ ꯂꯩꯕ, ꯏꯁꯤꯡ ꯀꯩꯗꯧꯕꯒꯤ ꯂꯩꯔꯤꯕꯅꯣ? ꯑꯇꯥꯄꯥꯗ ꯂꯩꯔꯤꯕ ꯄꯣꯔꯣꯝꯄꯥꯠ, ꯄꯥꯠ ꯃꯌꯥꯝ ꯑꯃ ꯃꯅꯤꯄꯨꯔꯗꯒꯤ ꯅꯥꯔꯀꯣ ꯇꯦꯔꯣꯔꯤꯖꯝ! ꯃꯅꯤꯄꯨꯔꯗꯒꯤ ꯅꯥꯔꯀꯣ ꯇꯦꯔꯣꯔꯤꯖꯝ! ꯃꯅꯤꯄꯨꯔꯗꯒꯤ ꯅꯥꯔꯀꯣ ꯇꯦꯔꯣꯔꯤꯖꯝ! ꯃꯤꯖꯣꯔꯥꯝꯒꯤ CM ꯖꯣꯔꯥꯝꯊꯥꯡꯒꯥꯅ ꯃꯅꯤꯄꯨꯔꯗ ꯈꯨꯠ ꯊꯤꯡꯖꯤꯟꯕ! ꯃꯅꯤꯄꯨꯔ ꯏꯃꯥꯅ! ꯃꯅꯤꯄꯨꯔ ꯏꯃꯥꯅ!